ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯅꯥꯊꯩꯈ꯭ꯔꯕ ꯏꯆꯦꯜ ꯃꯉꯥꯁꯨꯕ ꯇꯥꯡꯀꯛ꯫ ꯄꯣꯀꯦꯠꯇꯒꯤ ꯍꯦꯡꯀꯔꯆꯤꯞꯇꯨ ꯂꯧꯊꯣꯛꯇꯨꯅ ꯇꯥꯔꯛꯂꯤꯕ ꯄꯤꯗꯨ ꯇꯞꯅ ꯇꯩꯊꯣꯛꯏ꯫ ꯑꯗꯨꯒꯤ ꯃꯇꯨꯡꯗ ꯂꯥꯛꯂꯤꯕ ꯐꯣꯟꯗꯨ ꯂꯧꯊꯣꯛꯇꯨꯅ ꯑꯃꯨꯛ ꯄꯥꯏꯔꯤ꯫ ꯔꯨꯍꯥꯟ꯫ ꯍꯜꯂꯣ꯫ ꯅꯥꯏꯔꯥ꯫ ꯍꯜꯂꯣ, ꯏꯕꯨꯡꯉꯣ, ꯇꯥꯕ꯭ꯔꯣ? ꯇꯥꯏꯌꯦ ꯀꯀꯥ, ꯀꯔꯤ ꯂꯩꯔꯒꯦ? ꯑꯗꯨꯝ ꯍꯥꯏꯕꯤꯌꯨ꯫ ꯏꯕꯨꯡꯉꯣ, ꯀꯔꯤ ꯇꯧꯔꯒꯦ ꯈꯣꯟꯖꯦꯜꯁꯤꯕꯨ? ꯀꯀꯥ, ꯀꯩꯁꯨ ꯇꯧꯗꯦ꯫ ꯀꯔꯤ ꯇꯧꯔꯕ ꯌꯥꯎꯔꯒꯦ ꯀꯀꯥ? ꯏꯕꯨꯡꯉꯣ, ꯊꯕꯛ ꯁꯪꯉꯗꯤ ꯐꯥꯔꯝ ꯂꯣꯝꯗ ꯑꯃꯨꯛꯇ ꯂꯥꯛꯄꯤꯒꯦꯔꯥ? ꯍꯣꯏ ꯀꯀꯥ, ꯑꯩ ꯂꯥꯛꯆꯒꯦ꯫ ꯃꯔꯝꯕꯨ? ꯏꯕꯨꯡꯉꯣ, ꯁꯤꯗ ꯍꯥꯏꯕ ꯅꯨꯡꯉꯥꯏꯇ꯭ꯔꯦ꯫ ꯑꯗꯨꯅ ꯐꯔꯦ ꯀꯀꯥ, ꯑꯩ ꯂꯥꯛꯅꯕ ꯇꯧꯔꯒꯦ꯫ ꯔꯨꯍꯥꯟ ꯐꯝꯂꯝꯕꯗꯒꯤ ꯍꯧꯒꯠꯂꯛꯇꯨꯅ ꯐꯤꯔꯣꯜꯁꯤꯡꯗꯨ ꯇꯩꯊꯣꯛꯂꯒ ꯒꯥꯔꯤ ꯈꯥꯝꯂꯤꯕ ꯃꯥꯏꯀꯩ ꯑꯗꯣꯝꯗ ꯂꯥꯛꯏ꯫ ꯒꯥꯔꯤꯗꯒꯤ ꯏꯁꯤꯡꯗꯣ ꯑꯃꯨꯛ ꯂꯧꯊꯣꯛꯇꯨꯅ ꯈꯔ ꯑꯃꯨꯛ ꯊꯛꯆꯤꯜꯂꯤ꯫ ꯑꯗꯨꯒ ꯃꯈꯥ ꯇꯥꯔꯛꯏ꯫ ꯆꯠꯁꯦ ꯐꯥꯔꯝꯗ꯫ ꯄ꯭ꯔꯦꯝꯅ, ꯐꯅꯤ ꯁꯥꯔ꯫ ꯑꯁꯨꯝꯅ ꯐꯥꯔꯝ ꯂꯣꯝꯗ ꯂꯥꯛꯏ꯫ ꯔꯨꯍꯥꯟ ꯏꯁꯤꯡꯗꯣ ꯑꯃꯨꯛ ꯊꯛꯏ꯫ ꯏꯁꯤꯡ ꯂꯣꯏꯔꯒ ꯂꯩꯔꯝꯕ ꯑꯗꯨꯗ, ꯏꯁꯤꯡ ꯌꯥꯎꯔꯤꯕꯣ ꯄ꯭ꯔꯦꯝ? ꯁꯥꯔ, ꯌꯥꯎꯗ꯭ꯔꯦ꯫ ꯏꯁꯤꯡ ꯑꯃꯅꯤꯗ ꯂꯩꯔꯛꯑꯣ꯫ ꯐꯅꯤ ꯁꯥꯔ꯫ ꯗꯨꯀꯥꯟ ꯂꯩꯕ ꯃꯐꯝ ꯑꯃꯗ ꯒꯥꯔꯤꯗꯣ ꯈꯥꯝꯂꯒ ꯄ꯭ꯔꯦꯝꯅ ꯀꯨꯝꯊꯗꯨꯅ ꯏꯁꯤꯡꯒ ꯀꯣꯜ ꯗ꯭ꯔꯤꯡꯛꯁꯀ ꯈꯔ ꯂꯧꯔꯛꯇꯨꯅ ꯔꯨꯍꯥꯟꯗ ꯄꯤꯔꯤ꯫ ꯏꯁꯤꯡꯗꯣ ꯑꯃꯨꯛꯁꯨ ꯊꯛꯂꯤ꯫ ꯉꯥꯏꯍꯥꯛꯀꯤ ꯃꯇꯨꯡ ꯐꯥꯔꯝ ꯑꯗꯨꯗ ꯌꯧꯔꯛꯇꯨꯅ ꯒꯥꯔꯤ ꯈꯥꯝꯂꯝꯂꯒ ꯃꯅꯨꯡ ꯆꯪꯁꯤꯜꯂꯛꯏ꯫ ꯔꯨꯍꯥꯟ ꯆꯪꯂꯛꯄꯒ ꯎꯔꯦ, ꯐꯥꯔꯝ ꯑꯗꯨꯗ ꯃꯥꯅ ꯅꯍꯥꯟꯈꯩ ꯎꯗꯕ ꯃꯤ ꯈꯔ ꯂꯩꯔꯝꯕꯗꯣ꯫ ꯅꯥꯏꯔꯥꯒꯤ ꯃꯅꯥꯛꯇ ꯆꯪꯁꯤꯜꯂꯛꯏ꯫ ꯏꯕꯨꯡꯉꯣ ꯂꯥꯛꯄꯤꯔꯦ꯫ ꯀꯥ, ꯀꯔꯤ ꯇꯧꯔꯒꯦ? ꯏꯕꯨꯡꯉꯣꯔꯥ ꯐꯥꯔꯝꯁꯤꯒꯤ ꯃꯄꯨ? ꯃꯥꯅꯤ ꯀꯀꯥ꯫ ꯑꯗꯨꯗꯤ ꯑꯍꯜꯁꯤꯗ ꯅꯍꯥꯟ ꯑꯩꯈꯣꯏꯅ ꯁꯦꯟꯐꯝ ꯑꯃ ꯍꯥꯏꯔꯝꯕꯅꯤ꯫ ꯀꯔꯤ ꯁꯦꯟꯐꯝ? ꯀꯔꯤ ꯃꯇꯥꯡꯒꯤ? ꯑꯩꯈꯣꯏꯒꯤ ꯑꯍꯜꯁꯤꯡꯅ ꯍꯥꯏꯔꯛꯄꯒꯤ ꯃꯇꯨꯡ ꯏꯟꯅ꯫ ꯑꯣ, ꯅꯈꯣꯏꯁꯦ ꯃꯅꯨꯡꯒꯤ ꯀꯥꯡꯕꯨꯔꯥ? ꯁꯦꯟꯐꯝꯕꯨ ꯀꯌꯥꯅꯣ? ꯀ꯭ꯔꯣꯔ 10ꯅꯤ꯫ ꯑꯗꯨꯛ ꯌꯥꯝꯕ ꯁꯦꯟꯐꯝ? ꯉꯥꯏꯍꯥꯛ ꯂꯩꯔꯒ ꯁꯨꯔꯖ ꯐꯥꯔꯝꯗꯒꯤ ꯉꯥ ꯂꯧꯕ ꯂꯥꯛꯂꯤ꯫ ꯁꯨꯔꯖ ꯏꯝꯐꯥꯜ ꯏꯁꯀꯤ DSPꯅꯤ꯫ ꯄꯨꯂꯤꯁꯀꯤ ꯒꯥꯔꯤ ꯃꯈꯣꯜ ꯇꯥꯕꯗ, "ꯊꯨꯅ ꯑꯩꯈꯣꯏꯅ ꯍꯥꯏꯔꯤꯕ ꯁꯦꯟꯐꯝꯗꯣ ꯄꯤꯔꯛꯑꯣ, ꯅꯠꯇ꯭ꯔꯗꯤ ꯑꯐꯕ ꯑꯣꯏꯔꯣꯏ꯫ ꯑꯩꯈꯣꯏ ꯂꯥꯛꯏ ꯍꯥꯏꯕ ꯄꯥꯎꯁꯤꯁꯨ ꯄꯨꯂꯤꯁꯇ ꯄꯤꯕ ꯌꯥꯔꯣꯏ꯫ ꯆꯠꯂꯁꯤ꯫" ꯊꯨꯅ ꯌꯥꯡꯅ ꯄꯨꯂꯤꯁꯁꯤꯡ ꯑꯗꯣ ꯂꯥꯛꯄꯗ ꯆꯦꯟꯈ꯭ꯔꯦ꯫ ꯅꯔꯗꯤ ꯄꯥꯈꯠꯄꯅ ꯌꯥꯗ꯭ꯔꯦ꯫ ꯔꯨꯍꯥꯟꯗꯤ ꯀꯔꯤꯁꯨ ꯈꯟꯗꯦ꯫ ꯔꯨꯍꯥꯟ, "ꯀꯀꯥ, ꯀꯔꯤꯁꯨ ꯇꯧꯔꯣꯏ꯫" ꯍꯥꯏꯅꯔꯤꯉꯩꯗ ꯁꯨꯔꯖꯁꯨ ꯌꯧꯁꯤꯜꯂꯛꯏ꯫ "ꯅꯣꯏ ꯀꯅꯥꯅꯣ? ꯑꯁꯣꯝ ꯑꯁꯣꯝꯗ ꯆꯦꯛ ꯇꯧꯔꯨꯆꯣ꯫" ꯁꯨꯔꯖ ꯔꯨꯍꯥꯟ ꯎꯕꯗ ꯍꯔꯥꯎꯅ, "ꯅꯪꯁꯨ ꯁꯤꯗ ꯂꯩꯔꯝꯂꯦ꯫ ꯚꯥꯏ, ꯀꯔꯤ ꯇꯧꯕ ꯌꯥꯎꯔꯒꯦ?" "ꯄꯥꯎ ꯑꯃ ꯐꯪꯕ, ꯑꯗꯨꯗ ꯂꯥꯛꯂꯤꯅꯤ꯫" ꯈꯪꯗꯕ ꯁꯥꯔꯒ, "ꯀꯔꯤ ꯄꯥꯎꯅꯣ?" "ꯁꯛꯈꯪꯗꯕ ꯈꯔ ꯁ꯭ꯋꯥꯏꯁꯤꯗ ꯂꯩꯔꯦꯅ꯫" "ꯑꯣ, ꯑꯗꯣ ꯅꯪꯕꯨ ꯀꯝꯗꯧꯔꯤꯒꯦ?" "ꯑꯩꯈꯣꯏꯗꯤ ꯍꯥꯃꯨ ꯍꯥꯃꯨꯅꯤ꯫ ꯑꯗꯣ ꯅꯪꯒꯤꯅ ꯀꯌꯥꯝ ꯋꯥꯠꯂꯤꯕ?" "ꯑꯃꯨꯛ ꯍꯧꯔꯛꯑꯕ? ꯅꯪꯁꯨ ꯑꯃꯨꯛ? ꯅꯣꯏꯁꯤꯗꯤꯕ ꯄꯦꯜꯂꯕꯅꯤ꯫ ꯍꯧꯗ ꯌꯥꯔꯤꯕꯣ? ꯋꯥꯈꯜ ꯃꯨꯟꯅ ꯈꯜꯂꯨꯀꯣ, ꯑꯉꯥꯡ ꯅꯠꯇ꯭ꯔꯕꯅꯤ꯫" "ꯍꯣꯏ, ꯑꯗꯣ ꯉꯥ ꯄꯨꯈꯤꯒꯦꯔꯣ?" "ꯄꯨꯈꯤꯒꯦꯔꯣ ꯍꯪꯗ꯭ꯔꯁꯨ ꯑꯗꯨꯝ ꯄꯤꯔꯛꯑꯣ, ꯑꯩ ꯂꯧꯕ ꯂꯥꯛꯂꯤꯕꯅꯤ ꯆꯥꯟꯁꯇ꯫" "ꯍꯥꯟꯅꯒꯤ ꯈꯠꯂꯒ ꯆꯥꯕꯤꯗꯣ ꯍꯟꯗ꯭ꯔꯤꯅꯦ ꯁꯤꯗꯤ꯫ ꯉꯥꯏꯈꯣꯀꯣ ꯉꯥꯏꯍꯥꯛ, ꯑꯩ ꯃꯤ ꯑꯃꯗ ꯍꯥꯏꯈꯤꯒꯦ꯫" ꯁꯨꯔꯖꯁꯨ ꯉꯥ ꯆꯥꯎꯇꯛ ꯇꯧꯕ ꯑꯃ ꯄꯨꯔꯒ ꯆꯠꯈ꯭ꯔꯦ꯫ ꯅꯔꯗꯤ ꯅꯍꯥꯔꯣꯜ ꯂꯥꯛꯑꯝꯕ ꯑꯗꯨꯗ ꯄꯥꯈꯠꯂꯤꯉꯩꯗꯨꯗ ꯑꯃꯨꯛ ꯄꯨꯂꯤꯁ ꯂꯥꯛꯄ ꯑꯗꯨꯗꯗꯤ ꯃꯁꯥꯗꯣ ꯂꯩꯇꯥꯐꯝ ꯈꯪꯗ꯭ꯔꯦ꯫ ꯔꯨꯍꯥꯟ ꯃꯑꯣꯡꯗꯨ ꯈꯪꯂꯗꯨꯅ ꯃꯥꯁꯨ ꯉꯥꯒꯤ ꯌꯦꯟꯒꯤ ꯃꯆꯤꯟꯖꯥꯛꯁꯤꯡ ꯑꯋꯥꯠ ꯑꯄꯥ ꯍꯪꯂꯤ꯫ "ꯁꯥꯔ, ꯀꯩꯅꯣꯝꯇ ꯍꯥꯏꯖꯒꯦ꯫" ꯅꯣꯛꯐꯦꯠ ꯇꯧꯅ, "ꯍꯥꯏꯌꯣ, ꯀꯔꯤ ꯑꯣꯏꯔꯕꯅꯣ ꯀꯀꯥ?" "ꯂꯥꯛꯀꯗꯧꯔꯤꯕ ꯅꯤꯡꯊꯝ ꯀꯨꯝꯍꯩꯒꯤ ꯑꯣꯏꯅ ꯉꯥꯒꯤ ꯐꯦꯁꯇꯤꯚꯦꯜ ꯑꯃ ꯇꯧꯒꯗꯧꯔꯤ꯫ ꯑꯗꯨꯅ ꯑꯩꯈꯣꯏꯁꯨ ꯐꯦꯁꯇꯤꯚꯦꯜ ꯑꯗꯨꯒꯤ꯫" "ꯍꯣꯏ ꯇꯥꯗ, ꯇꯥꯗ ꯍꯣꯏꯅ ꯂꯣꯏꯅ ꯇꯧꯕꯤꯌꯨ꯫ ꯑꯩꯒꯤꯗꯤ ꯀꯔꯤꯝꯇ ꯍꯥꯏꯖꯔꯣꯏ꯫ ꯐꯥꯔꯝꯁꯤꯕꯨ ꯁꯦꯟꯅꯕꯤꯔꯤꯕ ꯇꯥꯗ ꯍꯣꯏꯅ ꯂꯣꯏꯅ ꯁꯤꯟꯕꯤꯔꯣ꯫" "ꯐꯅꯤ ꯁꯥꯔ, ꯉꯔꯥꯡꯁꯨ ꯐꯥꯔꯝꯁꯤꯗꯒꯤ ꯃꯤ ꯈꯔ ꯂꯥꯛꯇꯨꯅ ꯉꯥ ꯂꯧꯈ꯭ꯔꯦ꯫" ꯔꯨꯍꯥꯟ ꯅꯣꯛꯐꯦꯠ ꯇꯧꯖꯩ, ꯑꯗꯨꯒ ꯃꯈꯥ ꯇꯥꯔꯛꯏ, ꯐꯥꯔꯝ ꯑꯁꯤꯅ ꯆꯥꯎꯈꯠꯂꯤ ꯃꯇꯤꯛ ꯃꯐꯝꯁꯤꯗ ꯂꯩꯗꯨꯅ ꯑꯋꯥꯕ ꯀꯌꯥꯗ ꯁꯔꯨꯛ ꯌꯥꯃꯤꯟꯅꯔꯤꯕ ꯃꯌꯥꯝꯁꯨ ꯅꯨꯡꯉꯥꯏꯗꯣꯏꯅꯤ꯫ ꯑꯩ ꯀꯩꯁꯨ ꯀꯜꯂꯛꯇꯦ, ꯃꯤꯇꯥꯗꯤ꯫ ꯃꯌꯥꯝꯒꯤ ꯂꯩꯇ ꯂꯥꯏꯔꯗ ꯃꯇꯦꯡ ꯈꯖꯤꯛ ꯈꯖꯤꯛ ꯑꯩꯅ ꯄꯥꯡꯕ ꯉꯝꯖꯕꯁꯦ ꯑꯁꯤꯅ ꯑꯄꯦꯟꯕꯅꯤ꯫" ꯐꯥꯔꯝ ꯑꯗꯨꯗ ꯂꯩꯔꯤꯕ ꯃꯌꯥꯝ ꯑꯗꯨꯒ ꯋꯥꯔꯤ ꯁꯥꯟꯅꯔꯒ ꯃꯥꯒꯤ ꯑꯋꯥꯕꯗꯣ ꯀꯣꯛꯄꯗꯧꯅ ꯇꯧꯔꯛꯏ꯫ ꯅꯔꯁꯁꯨ ꯄꯥꯈꯠꯄꯗꯨ ꯈꯔ ꯃꯈꯩꯗꯤ ꯐꯔꯦ꯫ ꯔꯨꯍꯥꯟ ꯅꯔꯒ ꯑꯀꯨꯞꯄ ꯋꯥꯔꯤ ꯈꯔ ꯁꯥꯟꯅꯔꯒ ꯃꯌꯨꯝꯗ ꯑꯣꯏꯅ ꯍꯜꯂꯛꯏ꯫ ꯍꯣꯁꯄꯤꯇꯥꯜꯗ ꯆꯪꯂꯨꯗ꯭ꯔꯦ꯫ ꯃꯁꯥꯁꯨ ꯄꯣꯊꯥꯅꯤꯡꯕ ꯐꯥꯎꯔꯛꯇꯨꯅ ꯑꯇꯣꯞꯄ ꯃꯐꯝꯗ ꯆꯣꯏꯊꯣꯛꯇ꯭ꯔꯦ꯫ ꯃꯆꯟꯅꯨꯄꯤꯁꯨ ꯀꯔꯤꯁꯨ ꯇꯧꯗ꯭ꯔꯕꯅꯤꯅ ꯃꯌꯨꯝꯂꯣꯝꯗ ꯄꯨꯊꯔꯛꯏ꯫ ꯅꯥꯖ ꯃꯥꯡꯒꯣꯟꯗ ꯐꯝꯗꯨꯅ ꯀꯩ ꯀꯩꯅꯣ ꯊꯕꯛ ꯈꯔ ꯇꯧꯗꯨꯅ ꯂꯩꯔꯝꯃꯤ꯫ ꯃꯆꯥꯅꯨꯄꯥꯅ ꯉꯁꯤ ꯉꯟꯅ ꯍꯜꯂꯛꯄ ꯑꯗꯨꯗ ꯍꯔꯥꯎꯖꯩ꯫ ꯒꯥꯔꯤꯗꯨ ꯊꯧꯁꯤꯜꯂꯛꯇꯨꯅ ꯁꯨꯃꯥꯡꯗ ꯈꯥꯝꯃꯤ꯫ ꯔꯨꯍꯥꯟ ꯒꯥꯔꯤꯗꯒꯤ ꯀꯨꯝꯊꯔꯛꯄꯒ ꯑꯗꯨꯝ ꯃꯥꯒꯤ ꯀꯥꯗ ꯆꯨꯝꯗ꯭ꯔꯤꯡ ꯆꯪꯈꯤ꯫ ꯔꯨꯍꯥꯟꯅ ꯑꯋꯥꯕ ꯀꯌꯥ ꯃꯥꯏꯊꯣꯡꯗ ꯎꯠꯇ꯭ꯔꯕꯁꯨ ꯑꯄꯣꯛꯄꯤ ꯃꯃꯥꯅꯗꯤ ꯃꯆꯥꯒꯤ ꯁꯛꯇꯝꯗꯣ ꯏꯔꯥꯏ ꯂꯥꯏꯅ ꯈꯪꯂꯦ꯫ ꯄ꯭ꯔꯦꯝꯁꯨ ꯔꯨꯍꯥꯟꯅ ꯊꯕꯛ ꯀꯌꯥ ꯁꯤꯜꯂꯝꯕꯒꯤ ꯍꯣꯁꯄꯤꯇꯥꯜꯗ ꯆꯠꯅꯕ ꯒꯥꯔꯤ ꯃꯃꯥꯏ ꯂꯩꯊꯣꯛꯅꯕ ꯇꯧꯔꯤ꯫ ꯅꯥꯖ ꯊꯨꯅ ꯄ꯭ꯔꯦꯝꯒꯤ ꯃꯅꯥꯛꯇ ꯄ꯭ꯔꯞ ꯄ꯭ꯔꯞ ꯂꯥꯛꯏ꯫ "ꯏꯕꯨꯡꯉꯣ!" "ꯏꯃꯥ, ꯅꯣꯏ ꯁꯥꯔꯁꯦ ꯉꯁꯤꯁꯦ ꯀꯔꯤ ꯇꯧꯔꯒꯦ? ꯊꯕꯛ ꯉꯟꯇꯥ ꯍꯜꯂꯛꯏꯗꯤ?" "ꯏꯃꯥ, ꯁꯥꯔꯁꯦ ꯃꯁꯥ ꯅꯨꯡꯉꯥꯏꯇꯦ ꯍꯥꯏꯌꯦ, ꯑꯗꯨꯅ ꯌꯨꯝꯗ ꯑꯣꯏꯅ ꯄꯣꯊꯥꯔꯒꯦꯅ ꯊꯤꯟꯖꯔꯛꯄꯅꯤ꯫" "ꯄ꯭ꯔꯦꯝ, ꯍꯣꯔꯦꯟ ꯅꯪꯁꯨꯅꯦ ꯊꯕꯛ ꯍꯜꯂꯛꯄꯒ ꯑꯩꯈꯣꯏꯗ ꯆꯪꯂꯛꯎ, ꯏꯃꯥꯒ ꯋꯥꯔꯤ ꯑꯃ ꯁꯥꯟꯅꯁꯤ꯫" "ꯐꯅꯤ ꯏꯃꯥ, ꯑꯗꯨꯗꯤ ꯑꯩ ꯑꯃꯨꯛ ꯆꯠꯆꯔꯨꯈꯤꯒꯦ꯫" "ꯐꯔꯦ ꯐꯔꯦ, ꯃꯥꯡꯒꯣꯜ ꯑꯣꯏꯌꯨ꯫" ꯄ꯭ꯔꯦꯝ ꯆꯠꯈ꯭ꯔꯦ꯫ ꯅꯥꯖꯁꯨ ꯏꯃꯨꯡꯗ ꯆꯪꯂꯛꯏ꯫ ꯔꯨꯍꯥꯟꯗꯤ ꯊꯣꯏꯕꯤꯁꯅꯥ ꯊꯦꯡꯅꯔꯛꯄꯒꯤ ꯑꯋꯥꯕ ꯂꯣꯏꯗ꯭ꯔꯤꯉꯩꯗ ꯀ꯭ꯔꯣꯔ 10ꯒꯤ ꯗꯤꯃꯥꯟ ꯑꯃꯨꯛ ꯍꯥꯏꯖꯤꯜꯂꯛꯄꯗꯨꯗꯗꯤ ꯃꯊꯥ ꯁꯥꯅ ꯂꯩꯔꯤ꯫ ꯈꯣꯡꯎꯞꯇꯨ ꯂꯧꯊꯣꯛꯇꯕꯤꯗ ꯐꯃꯨꯡꯗ ꯐꯝꯗꯨꯅ ꯃꯐꯤ ꯍꯣꯡꯗꯣꯛꯇꯕꯤꯗ ꯂꯩꯔꯤ꯫ ꯃꯅꯥꯛꯇ ꯂꯩꯔꯤꯕ ꯏꯁꯤꯡꯗꯣ ꯑꯃꯨꯛ ꯂꯧꯔꯒ ꯊꯛꯏ꯫ ꯑꯃꯨꯛ ꯍꯤꯞꯊꯩ꯫ ꯃꯊꯥ ꯁꯥꯔꯤꯉꯩ ꯆꯔꯛꯇꯨꯗ ꯅꯥꯖꯁꯨ ꯃꯆꯥꯒꯤ ꯀꯥꯗ ꯆꯪꯂꯛꯏ꯫ "ꯏꯕꯨꯡꯉꯣ, ꯉꯁꯤꯗꯤ ꯏꯃꯥꯒ ꯋꯥꯔꯤ ꯑꯝꯇ ꯁꯥꯟꯅꯁꯤ꯫" "ꯏꯃꯥꯒꯤ ꯋꯥꯔꯤꯗꯣ ꯀꯣꯟꯅ ꯁꯥꯟꯅꯔꯁꯤ꯫ ꯑꯩ ꯀꯣꯛꯁꯦ ꯑꯃꯨꯛꯇ ꯏꯪꯍꯟꯒꯦ꯫ ꯃꯊꯥ ꯌꯥꯝꯅ ꯁꯥꯔꯦ꯫" "ꯀꯔꯤ ꯇꯧꯔꯒꯦ?" "ꯑꯩꯈꯣꯏꯒꯤ ꯐꯥꯔꯝꯗ ꯁꯦꯜꯒꯤ ꯗꯤꯃꯥꯟ ꯇꯧꯔꯛꯏ꯫" ꯀꯔꯤꯅꯣ ꯍꯥꯏꯔꯤꯁꯤꯕꯣ? ꯁꯦꯜꯒꯤ ꯗꯤꯃꯥꯟ? ꯍꯣꯏ ꯏꯃꯥ, ꯑꯩ ꯃꯊꯥ ꯁꯥꯔꯦ꯫ ꯄꯣꯊꯥꯐꯝ ꯈꯪꯗꯕꯒꯤ ꯌꯨꯝꯗ ꯍꯜꯂꯛꯂꯤꯅꯤ꯫ ꯗꯤꯃꯥꯟꯅ ꯂꯨꯄꯥ ꯀꯌꯥꯒꯤ? ꯀ꯭ꯔꯣꯔ 10ꯒꯤꯅꯤ ꯏꯃꯥ꯫ ꯅꯥꯖ ꯃꯊꯕꯥꯛ ꯌꯩꯗꯨꯅ, ꯏꯃꯩ ꯃꯩ ꯃꯩ ꯃꯥ, ꯑꯁꯨꯛ ꯌꯥꯝꯕ ꯁꯦꯟꯐꯝꯗꯨꯕꯨ ꯀꯗꯥꯏꯗꯒꯤ ꯂꯧꯔꯨꯗꯣꯏꯕ? ꯑꯗꯨꯒꯤꯅꯤ ꯏꯃꯥ, ꯃꯊꯥ ꯁꯥꯔꯤꯁꯦ꯫ ꯏꯃꯥ, ꯆꯥꯔ ꯀꯩꯅꯣꯝꯃ ꯁꯦꯝꯕꯤꯔꯛꯀꯦꯔꯥ? ꯑꯩ ꯃꯊꯥ ꯁꯥꯕꯗ ꯌꯥꯗ꯭ꯔꯦ꯫ ꯑꯗꯨꯒ ꯏꯃꯥ, ꯁꯤꯒꯤ ꯋꯥꯁꯦ ꯂꯩꯀꯥꯏꯗ ꯇꯥꯍꯟꯕꯤꯒꯅꯨ꯫ ꯀꯅꯥꯗꯁꯨ ꯍꯥꯏꯕ ꯌꯥꯗꯦꯀꯣ꯫ ꯍꯣꯏ, ꯍꯣꯏ, ꯑꯗꯨꯗꯤ ꯄꯣꯊꯥꯔꯣ, ꯄꯣꯊꯥꯔꯣ꯫ ꯏꯃꯥ ꯆꯥ ꯁꯦꯝꯍꯜꯂꯛꯑꯒꯦ ꯅꯣꯏ ꯅꯆꯦꯗ꯫ ꯅꯥꯖꯅ ꯍꯥꯏꯗꯨꯅ ꯏꯕꯦꯝꯗ ꯆꯥ ꯂꯣꯜꯍꯜꯂꯤ꯫ ꯔꯨꯍꯥꯟꯗꯤ ꯃꯊꯥ ꯁꯥꯅ ꯂꯩꯔꯤ꯫ ꯁꯣꯝꯗꯅ ꯄ꯭ꯔꯦꯝ ꯍꯣꯁꯄꯤꯇꯥꯜꯗ ꯂꯥꯛꯇꯨꯅ ꯑꯋꯥꯠ ꯑꯄꯥ ꯌꯦꯡꯁꯤꯜꯂꯤ꯫ ꯊꯣꯏꯕꯤꯁꯅꯥꯁꯨ ꯐꯤꯔꯣꯜ ꯍꯣꯡꯗꯣꯛꯇꯨꯅ ꯑꯅꯥꯕꯁꯤꯡꯒꯤ ꯁꯦꯕꯥ ꯇꯧꯔꯤ꯫ ꯋꯥꯈꯜꯗꯗꯤ ꯆꯔꯥꯡꯅꯕꯗ ꯌꯥꯗ꯭ꯔꯦ꯫ ꯑꯍꯥꯟꯕꯒ ꯑꯣꯏꯕꯒ ꯒ꯭ꯌꯥꯟ ꯇꯥꯖꯗꯦ꯫ ꯑꯁꯨꯝꯅ ꯃꯥꯒꯤ ꯗ꯭ꯌꯨꯇꯤ ꯂꯣꯏꯔꯗꯨꯅ ꯁ꯭ꯇꯥꯐ ꯔꯨꯝꯂꯣꯝꯗ ꯃꯥꯁꯨ ꯆꯪꯁꯤꯜꯂꯛꯏ꯫ ꯑꯅꯧꯕ ꯁ꯭ꯇꯥꯐꯁꯤꯡꯗꯨꯅ ꯔꯨꯝꯗ ꯁꯥꯟꯅꯔꯤꯕ ꯋꯥꯔꯤꯗꯣ ꯑꯉꯛꯄꯅꯤ꯫ ꯑꯩꯗꯤ ꯉꯁꯥꯏꯒꯤ ꯅꯨꯄꯥꯗꯣ ꯃꯁꯛ ꯈꯨꯐꯖꯗꯣ꯫ ꯂꯦꯝꯁꯨ ꯌꯥꯝ ꯂꯦꯝꯗ꯭ꯔꯣ? ꯑꯗꯨꯅꯤ, ꯃꯁꯛꯇꯣ ꯉꯥꯎꯔꯦꯍꯦ꯫ ꯉꯥꯎꯕ ꯌꯥꯔꯣꯏꯍꯦ, ꯑꯃꯨꯛꯇꯁꯨ ꯎꯗ꯭ꯔꯤ ꯑꯗꯨꯒꯤ ꯅꯨꯄꯥꯗꯣ꯫ ꯃꯩꯇꯩ ꯑꯣꯏꯔꯖꯥꯠꯂꯣ? ꯃꯩꯇꯩ ꯃꯥꯜꯂꯤ, ꯑꯣꯏꯔꯝꯅꯤ ꯀꯩꯅꯣ꯫ ꯑꯁ, ꯃꯁꯛꯇꯣ ꯑꯩꯗꯤ ꯌꯥꯝ ꯆꯥꯛꯑꯦ ꯍꯥꯏꯕ꯫ ꯃꯃꯤꯡꯗꯤ ꯀꯩ ꯀꯧꯖꯥꯠꯅꯣ? ꯈꯪꯗꯦꯗ, ꯈꯪꯕꯗꯤ ꯈꯪꯅꯤꯡꯈ꯭ꯔꯦꯗ ꯑꯣꯟꯊꯣꯛꯅ꯫ ꯊꯣꯏꯕꯤꯁꯅꯥꯁꯨ ꯃꯌꯥꯝꯒꯤ ꯋꯥꯔꯤꯗꯣ ꯇꯥꯔꯤ꯫ ꯃꯥꯁꯨ ꯃꯌꯥꯝꯒꯤ ꯋꯥꯔꯤꯗꯣ ꯇꯥꯔꯒ ꯂꯥꯡꯇꯛꯅꯕ ꯍꯦꯜꯂꯤ꯫ ꯀꯔꯤꯒꯤꯗꯃꯛꯇ ꯍꯣꯁꯄꯤꯇꯥꯜꯁꯤꯗ ꯂꯥꯛꯂꯤꯕ? ꯊꯃꯣꯏꯗ ꯆꯔꯥꯡꯅꯕ ꯁꯨꯝ ꯁꯨꯝ ꯍꯦꯜꯂꯛꯏ꯫ ꯃꯥꯗꯤ ꯑꯍꯥꯟꯕꯒ ꯑꯣꯏꯕꯒ ꯍꯥꯟꯅ ꯂꯩꯔꯝꯃꯤꯕ ꯃꯤꯁꯤꯡꯗꯨꯒ ꯈꯪꯅꯕ ꯅꯠꯇꯕꯅꯤꯅ ꯃꯊꯟꯇ ꯍꯥꯏꯐꯝ ꯇꯧꯐꯝ ꯈꯪꯗꯕꯤꯗ ꯂꯩꯔꯤ꯫ ꯋꯥꯍꯪ ꯀꯌꯥꯅꯤ ꯇꯨꯃꯤꯟꯅ ꯊꯃꯣꯏꯗ ꯍꯪꯖꯔꯤꯕ ꯃꯊꯟꯇ꯫ ꯄꯣꯀꯦꯠꯇ ꯌꯥꯎꯔꯤꯕ ꯐꯣꯟꯗꯨ ꯄꯨꯊꯣꯔꯛꯇꯨꯅ FB ꯉꯥꯏꯍꯥꯛ ꯄꯥꯏꯗꯨꯅ ꯂꯩ꯫ ꯆꯔꯥꯡꯅꯔꯤꯕ ꯋꯥꯈꯜꯗꯤ ꯂꯩꯇꯥꯐꯝ ꯈꯪꯗꯦ꯫ ꯋꯥꯆꯞꯇ ꯆꯪꯗꯨꯅ ꯒ꯭ꯔꯨꯞ ꯆꯦꯠꯇꯣ ꯑꯃꯨꯛ ꯇꯧꯏ꯫ ꯉꯁꯤꯗꯤ ꯑꯩ ꯊꯥꯖꯗꯕ ꯊꯧꯗꯣꯛ ꯑꯃ ꯊꯣꯛꯂꯦ꯫ ꯑꯁꯨꯝꯅ ꯃꯣꯏ ꯃꯃꯥꯟꯅꯕꯤꯒꯤ ꯒ꯭ꯔꯨꯞ ꯑꯗꯨꯗ ꯏꯗꯨꯅ ꯊꯥꯏ꯫ ꯃꯃꯥꯟꯅꯕꯤꯁꯤꯡꯗꯨꯗꯤ ꯊꯕꯛ ꯆꯠꯅꯈꯤꯕꯅꯤꯅ ꯑꯃꯠꯇ ꯄꯥꯗꯦ꯫ ꯃꯥꯁꯨ ꯑꯃꯨꯛ FBꯗ ꯀꯔꯤ ꯀꯔꯤꯅꯣ ꯌꯦꯡꯂꯤ꯫ ꯃꯊꯟꯇ ꯂꯩꯕꯗꯨꯗ ꯍꯥꯟꯅ ꯍꯣꯁꯄꯤꯇꯥꯜ ꯑꯗꯨꯗ ꯊꯕꯛ ꯇꯧꯔꯒ ꯂꯩꯕ ꯁ꯭ꯇꯥꯐ ꯑꯃ ꯆꯪꯁꯤꯜꯂꯛꯂꯒ, "ꯍꯥꯏ, ꯀꯔꯤ ꯃꯤꯡ ꯀꯧꯒꯦ?" "ꯍꯥꯏ, ꯑꯩꯒꯤ ꯃꯤꯡ ꯊꯣꯏꯕꯤꯁꯅꯥ꯫ ꯁꯣꯝꯒꯤꯗꯤ?" "ꯃꯤꯃꯤ ꯀꯧꯏ꯫ ꯅꯊꯟꯇ ꯂꯩꯕꯗꯨ ꯅꯨꯡꯉꯥꯏꯔꯣꯏ꯫ ꯂꯥꯛꯑꯣ, ꯃꯌꯥꯝ ꯄꯨꯜꯂꯤꯁꯤꯗ ꯌꯥꯎꯔꯨꯁꯦ꯫ ꯅꯪꯁꯨ ꯂꯥꯛꯑꯣ꯫" "ꯑꯗꯣ ꯊꯕꯛ ꯄꯨꯕ ꯀꯌꯥꯝ ꯀꯨꯏꯔꯒꯦ ꯃꯐꯝꯁꯤꯗ?" "ꯆꯍꯤ 2 ꯁꯨꯔꯦ꯫ ꯅꯪꯗꯤ ꯑꯅꯧꯕ ꯃꯥꯜꯂꯦ꯫" "ꯍꯣꯏ, ꯃꯥꯅꯦ꯫ ꯑꯩꯗꯤ ꯑꯅꯧꯕꯅꯦ꯫ ꯉꯁꯤꯇꯪ ꯂꯥꯛꯄꯅꯦ꯫" ꯋꯥꯔꯤ ꯁꯨꯝ ꯁꯥꯟꯅꯗꯨꯅ ꯂꯣꯏꯅꯕꯗꯒꯤ ꯃꯤꯃꯤꯒ ꯊꯣꯏꯕꯤꯁꯅꯥꯒ ꯅꯨꯃꯤꯠꯇꯨꯗꯒꯤ ꯃꯔꯨꯞ ꯑꯣꯏꯈ꯭ꯔꯦ꯫ ꯅꯥꯀꯟ ꯑꯃꯗꯅ ꯇꯣꯝꯊꯤꯟꯁꯨ ꯃꯤꯅꯥꯒꯤ ꯃꯃꯥ ꯅꯥꯏ ꯍꯥꯏꯕꯗꯨꯗ ꯍꯪꯕ ꯆꯠꯂꯨꯔꯒ ꯍꯜꯂꯛꯏ꯫ "ꯇꯥꯃꯣ, ꯑꯃꯨꯛ ꯊꯕꯛ ꯆꯠꯂꯨꯗꯣꯏ ꯅꯠꯇ꯭ꯔꯣ?" "ꯉꯥꯏꯍꯥꯛ ꯌꯧꯔꯨꯈꯤꯒꯦ꯫" "ꯑꯗꯨꯗꯤ ꯇꯥꯃꯣ, ꯍꯣꯔꯦꯟ ꯏꯃꯥꯒꯤ ꯆꯥꯅꯕꯗꯣ ꯀꯔꯤ ꯀꯔꯤꯅꯣ ꯈꯔ ꯊꯤꯟꯕꯤꯌꯨ ꯊꯕꯛ ꯍꯜꯂꯛꯄꯗ꯫" "ꯍꯣꯏ, ꯊꯤꯜꯂꯨꯒꯦ꯫" ꯃꯤꯅꯥꯁꯨ ꯊꯣꯡꯒꯥꯟꯗꯒꯤ ꯃꯌꯨꯝꯗ ꯆꯪꯁꯤꯜꯂꯛꯏ꯫ ꯌꯨꯝ ꯌꯧꯔꯛꯄꯒ ꯃꯥꯁꯨ ꯏꯃꯨꯡ ꯃꯅꯨꯡ ꯂꯣꯏꯁꯤꯜꯂꯤ꯫ ꯊꯕꯛ ꯂꯣꯏꯔꯒ ꯅꯦꯠ ꯑꯣꯟ ꯇꯧꯏ꯫ ꯒ꯭ꯔꯨꯞ ꯆꯦꯠꯇ ꯊꯣꯏꯕꯤꯁꯅꯥ ꯃꯦꯁꯦꯖ ꯑꯃ ꯂꯩꯔꯝꯕꯗꯨꯗ ꯌꯦꯡꯂꯤ꯫ ꯒ꯭ꯔꯨꯞ ꯆꯦꯠ꯫ ꯃꯤꯅꯥꯁꯨ ꯃꯦꯁꯦꯖ ꯍꯜꯂꯤ꯫ "ꯀꯔꯤ? ꯀꯔꯤ ꯊꯥꯖꯗꯕ ꯊꯧꯗꯣꯛꯅꯣ?" ꯅꯤꯉꯣꯜꯁꯨ ꯁ꯭ꯀꯨꯜ ꯕ꯭ꯔꯦꯛ ꯃꯇꯝ ꯑꯣꯏꯕꯗꯨꯗ ꯃꯦꯁꯦꯖꯇꯣ ꯄꯥꯔꯒ ꯍꯜꯂꯛꯏ꯫ "ꯀꯔꯤ ꯊꯥꯖꯗꯕ ꯊꯧꯗꯣꯛꯅꯣ? ꯚꯥꯏ, ꯀꯔꯤ ꯑꯣꯏꯔꯖꯥꯠꯅꯣꯅꯦ?" "ꯑꯗꯨꯅꯤ, ꯑꯩꯁꯨ ꯍꯪꯂꯤꯁꯤꯅꯤ, ꯀꯔꯤꯕꯨ ꯑꯣꯏꯗꯣꯏꯅꯣ?" "ꯍꯣꯏ, ꯃꯁꯥꯗ ꯍꯪꯂꯁꯤ, ꯍꯣꯔꯦꯟ ꯊꯣꯛꯂꯛꯄꯒ꯫ ꯀꯔꯤ ꯇꯧꯔꯤꯒꯦ ꯅꯪꯕꯣ?" "ꯑꯩꯔꯣ, ꯊꯕꯛ ꯂꯣꯏꯗ ꯉꯥꯏꯔꯤꯌꯦ꯫ ꯅꯪꯗꯤ?" "ꯑꯩꯁꯨ ꯁ꯭ꯀꯨꯜ ꯕ꯭ꯔꯦꯛ ꯊꯥꯔꯤꯌꯦ꯫ ꯑꯗꯣ, ꯊꯣꯏꯕꯤꯁꯅꯥꯁꯦ ꯑꯩꯈꯣꯏ ꯃꯌꯥꯝ ꯆꯪꯗꯅ ꯃꯌꯨꯝ ꯄꯥꯟꯅꯅꯕ ꯇꯧꯁꯦ꯫ ꯃꯥ ꯁꯨꯃꯥꯏꯅ ꯂꯩꯕꯗꯤ ꯌꯥꯔꯣꯏ꯫" "ꯍꯣ, ꯅꯪꯒꯤ ꯍꯥꯟꯅ ꯂꯣꯏꯁꯤꯟꯈꯤꯁꯦ꯫ ꯑꯩ ꯅꯣꯏ ꯌꯥꯝꯅ ꯁꯥꯎꯅꯤꯡꯂꯤꯕꯅꯤ꯫" "ꯀꯔꯤꯒꯤ?" "ꯑꯩꯒꯤ ꯂꯨꯍꯣꯡꯕ ꯂꯥꯛꯇꯕꯩ꯫" "ꯑꯦ, ꯑꯗꯨꯒꯤ ꯑꯣꯏꯔꯦ꯫ ꯑꯩꯗꯤ ꯂꯥꯛꯄꯅꯤꯀꯣ꯫ ꯄ꯭ꯔꯦꯃꯤꯁꯨ ꯃꯆꯥ ꯅꯥꯏꯌꯦꯅ ꯂꯥꯛꯇ꯭ꯔꯤꯗꯨꯗꯤ꯫ ꯑꯗꯣ, ꯅꯣꯏ ꯅꯨꯄꯥꯗꯣ ꯑꯝꯇ ꯌꯦꯡꯖꯒꯦꯁꯦ ꯌꯥꯗꯦꯅꯦ꯫" "ꯌꯥꯔꯣꯏꯍꯦ, ꯅꯣꯏ ꯑꯃꯨꯛ ꯉꯥꯎꯈꯤꯅꯤ꯫" "ꯆꯠꯂꯣꯍꯦ, ꯉꯥꯎꯕꯤꯔꯣꯏ ꯀꯩꯁꯨ꯫ ꯅꯪꯗꯧꯅ ꯑꯩꯈꯣꯏꯁꯨ ꯇꯧꯔꯝꯅꯤ ꯈꯟꯕ꯭ꯔꯣ? ꯑꯗꯣ ꯑꯩ ꯍꯣꯔꯦꯟ ꯊꯥꯔꯛꯑꯒꯦ꯫ ꯁ꯭ꯀꯨꯜ ꯕ꯭ꯔꯦꯛ ꯂꯣꯏꯔꯦ꯫ ꯕꯥꯏ ꯕꯥꯏ꯫" ꯅꯤꯉꯣꯜ ꯑꯣꯐꯂꯥꯏꯟ ꯆꯠꯈ꯭ꯔꯦ꯫ ꯃꯤꯅꯥꯁꯨ FBꯗ ꯉꯥꯏꯍꯥꯛ ꯌꯦꯡꯂꯝꯃꯒ ꯃꯥꯁꯨ ꯑꯌꯨꯛꯇꯒꯤ ꯊꯕꯛ ꯂꯦꯞꯇ꯭ꯔꯤꯕꯅꯤꯅ ꯄꯣꯊꯥꯔꯤ꯫ ꯊꯣꯏꯕꯤꯁꯅꯥ ꯃꯥꯒꯤ ꯗ꯭ꯌꯨꯇꯤꯗꯣ ꯑꯃꯨꯛ ꯇꯧꯔꯤ꯫ ꯑꯁꯨꯝꯅ ꯊꯣꯏꯕꯤꯁꯅꯥꯁꯨ ꯗ꯭ꯌꯨꯇꯤ ꯂꯣꯏꯔꯒ ꯃꯥꯒꯤ ꯂꯩꯐꯝ ꯑꯗꯨꯗ ꯂꯥꯛꯂꯤ꯫ ꯃꯥꯁꯨ ꯋꯥꯔꯕꯅꯤꯅ ꯐꯃꯨꯡꯗ ꯍꯤꯞꯇꯨꯅ ꯄꯣꯊꯥꯔꯤ꯫ ꯔꯨꯍꯥꯟ ꯃꯤꯀꯞ ꯊꯣꯛꯂꯛꯇꯨꯅ ꯅꯥꯀꯟꯗ ꯂꯩꯔꯤꯕ ꯐꯣꯟꯗꯨ ꯂꯧꯔꯒ ꯄꯨꯡ ꯌꯦꯡꯂꯨꯕꯗ 5 ꯇꯥꯔꯒ ꯂꯩꯔꯝꯂꯦ꯫ ꯁꯟꯙ꯭ꯌꯥ ꯃꯇꯝ ꯑꯣꯏꯔꯝꯕꯗꯨꯗ ꯍꯧꯒꯠꯇꯨꯅ ꯋꯥꯁꯔꯨꯝ ꯆꯪꯗꯨꯅ ꯃꯃꯥꯏ ꯃꯃꯤꯠ ꯇꯥꯊꯣꯛꯂꯒ ꯃꯐꯤ ꯍꯣꯡꯗꯣꯛꯂꯤ꯫ ꯃꯁꯥ ꯐ꯭ꯔꯦꯁ ꯑꯣꯏꯊꯣꯛꯂꯕ ꯃꯇꯨꯡ ꯑꯃꯨꯛ ꯅꯃꯥꯖ ꯁꯣꯜꯂꯤ꯫ ꯄ꯭ꯔꯦꯌꯔ ꯂꯣꯏꯔꯕ ꯃꯇꯨꯡ ꯆꯥꯛꯈꯨꯝꯂꯣꯝꯗ ꯆꯪꯂꯛꯏ꯫ ꯏꯕꯦꯝꯁꯨ ꯔꯨꯍꯥꯟ ꯆꯪꯂꯛꯄ ꯑꯗꯨꯗ ꯆꯥꯗꯨ ꯄꯤꯔꯤ꯫ ꯔꯨꯍꯥꯟ ꯆꯥ ꯄꯥꯏꯔꯒ ꯗ꯭ꯔꯣꯋꯤꯡ ꯔꯨꯝꯗꯨꯗ ꯑꯃꯨꯛ ꯂꯥꯛꯇꯨꯅ ꯇꯤꯚꯤꯗꯨ ꯊꯥꯗꯨꯅ ꯀꯔꯤ ꯀꯔꯤ ꯂꯥꯛꯀꯦꯅ ꯌꯦꯡꯂꯤ꯫ ꯁꯨꯝ ꯇꯤꯚꯤ ꯌꯦꯡꯅ ꯌꯦꯡꯅ ꯃꯥꯒꯤ ꯐꯣꯟꯗꯣ ꯑꯃꯨꯛ ꯄꯥꯏꯈꯠꯂꯗꯨꯅ ꯄ꯭ꯔꯦꯝꯗ ꯀꯣꯜ ꯇꯧꯏ꯫ "ꯍꯦꯂꯣ ꯁꯥꯔ꯫" "ꯍꯜꯂꯛꯑꯕꯣ ꯅꯪꯕꯣ?" "ꯍꯣꯏ ꯁꯥꯔ, ꯑꯩ ꯒꯦꯠꯇ ꯂꯩꯔꯦ꯫" "ꯑꯣ, ꯐꯔꯦ ꯐꯔꯦ, ꯑꯗꯨꯗꯤ ꯆꯪꯂꯛꯑꯣ꯫" ꯄ꯭ꯔꯦꯝ ꯒꯥꯔꯤꯗꯣ ꯒꯦꯔꯦꯖꯇ ꯃꯐꯝ ꯆꯥꯅ ꯈꯥꯝꯂꯝꯂꯒ ꯃꯅꯨꯡꯗ ꯆꯪꯂꯛꯏ꯫ "ꯅꯈꯨꯠ ꯅꯁꯥꯗꯣ ꯍꯥꯝꯗꯣꯔꯛꯑꯣ, ꯆꯥ ꯊꯛꯅꯕ꯫" "ꯌꯥꯔꯅꯤ ꯁꯥꯔ꯫" "ꯌꯥꯗꯦ, ꯌꯥꯗꯦ, ꯊꯛꯇꯕ꯫ ꯏꯀꯥꯏꯅꯨ ꯀꯩꯁꯨ꯫" "ꯑꯗꯨꯒꯤ ꯅꯠꯇꯦꯗ ꯁꯥꯔ, ꯑꯩ ꯆꯥꯁꯦ ꯃꯇꯝ ꯈꯔ ꯊꯛꯂꯔꯣꯏꯒꯦ ꯈꯟꯕ, ꯏꯁꯤꯡ ꯑꯣꯏꯅ꯫" "ꯑꯣ, ꯑꯗꯨꯗꯤ ꯖꯨꯁꯀꯨꯝꯕ ꯑꯃ ꯄꯨꯊꯣꯛꯅꯕ ꯍꯥꯏꯒꯦ꯫" ꯏꯕꯦꯝꯁꯨ ꯁꯥꯟꯅꯔꯤꯕ ꯋꯥꯔꯤꯗꯨ ꯇꯥꯕꯗꯩ ꯍꯥꯏꯅꯔꯨꯕ ꯇꯧꯗꯅ ꯏꯁꯤꯡꯒ ꯖꯨꯁꯀ ꯄꯨꯊꯣꯔꯛꯂꯒ ꯊꯣꯛꯂꯛꯏ꯫ ꯄ꯭ꯔꯦꯝ ꯏꯁꯤꯡꯗꯣ ꯍꯥꯟꯅ ꯊꯛꯏ, ꯑꯗꯨꯒ ꯖꯨꯁꯇꯣ ꯑꯃꯨꯛ ꯊꯛꯏ꯫ "ꯁꯥꯔ, ꯉꯁꯥꯏꯒꯤ ꯃꯤꯗꯣ ꯑꯃꯨꯛ ꯐꯣꯟ ꯇꯧꯔꯛꯏ, ꯀꯃꯥꯏꯅ ꯇꯧꯁꯤꯒꯦ?" "ꯄꯤꯗꯕꯗꯤ ꯌꯥꯔꯣꯏ, ꯀꯨꯏꯔꯕꯅꯤ ꯁꯤꯒꯤ ꯗꯤꯃꯥꯟꯁꯦ, ꯍꯞꯇꯥ ꯑꯃ ꯐꯥꯔꯕꯅꯤ꯫ ꯁꯛ ꯁꯛ ꯎꯅꯕꯗꯤ ꯉꯁꯤꯅ ꯑꯍꯥꯟꯕꯅꯤ꯫ ꯑꯗꯨꯕꯨ ꯁꯦꯡꯕ꯭ꯔꯥ ꯁꯦꯡꯗꯕ꯭ꯔꯥ ꯍꯥꯏꯕ ꯑꯗꯨꯃꯗꯤ ꯈꯪꯗꯣꯛꯈꯤꯁꯤ꯫" "ꯍꯣꯏ ꯁꯥꯔ, ꯅꯠꯇ꯭ꯔꯗꯤ ꯑꯩꯈꯣꯏꯒꯤ ꯆꯠꯊꯣꯛ ꯆꯠꯁꯤꯟꯗ ꯑꯃꯨꯛ꯫" "ꯑꯩ ꯈꯪꯉꯤ, ꯂꯣꯏꯅ ꯈꯪꯉꯤ꯫ ꯁꯦꯟꯐꯝꯗꯨꯁꯨ ꯌꯥꯝ ꯌꯥꯝꯂꯝꯂꯤ꯫ ꯁꯥꯔ, ꯄꯨꯂꯤꯁ ꯇꯥꯛꯄꯅ ꯐꯔꯣꯏꯗ꯭ꯔꯥ?" "ꯄꯨꯂꯤꯁ ꯀꯧꯕ ꯌꯥꯔꯣꯏ꯫ ꯄꯨꯂꯤꯁ ꯀꯧꯔꯗꯤ ꯑꯩꯈꯣꯏꯒꯤ ꯈꯨꯗꯣꯡ ꯊꯤꯒꯅꯤ꯫ ꯃꯣꯏꯅꯁꯨ ꯄꯥꯎ ꯄꯤꯅꯨ ꯍꯥꯏꯔꯝꯂꯤ꯫" "ꯁꯥꯔ, ꯇꯥꯟꯅꯕꯗꯤ ꯆꯨꯝꯕ꯭ꯔꯅ ꯈꯜꯂꯤ꯫" "ꯑꯩ ꯑꯩꯒꯤ ꯏꯃꯥꯟꯅꯕ ꯀꯧꯒꯦ, ꯑꯗꯨꯒ ꯇꯥꯟꯅꯕ ꯌꯥꯕꯗꯨ ꯇꯥꯟꯅꯔꯁꯤ꯫ ꯍꯧꯖꯤꯛ ꯄꯨꯡ 7ꯇ ꯐꯣꯟ ꯇꯧꯔꯛꯀꯅꯤꯅ ꯍꯥꯏꯔꯛꯏ꯫ ꯑꯩꯒꯤ ꯅꯝꯕꯔꯁꯤꯗ ꯐꯥꯎ ꯇꯧꯔꯛꯏ꯫" ꯑꯁꯨꯝꯅ ꯁꯨꯔꯖꯁꯨ ꯀꯧꯗꯨꯅ ꯃꯈꯣꯏ ꯑꯍꯨꯝ ꯀꯨꯞꯅ ꯋꯥꯔꯤ ꯁꯥꯟꯅꯔꯤ꯫ ꯋꯥꯔꯤ ꯁꯥꯟꯅꯔꯕ ꯃꯇꯨꯡꯗ ꯂꯥꯈ 20ꯗ ꯄꯤꯅꯕ ꯇꯧꯔꯁꯤ, ꯑꯗꯨꯕꯨ ꯁꯦꯡꯉꯤ ꯁꯦꯡꯗꯦ ꯍꯥꯏꯕꯗꯨꯗꯤ ꯈꯪꯗꯣꯛꯄꯗ ꯌꯥꯅꯔꯦ꯫ ꯔꯨꯍꯥꯟꯁꯨ ꯃꯥꯒꯤ ꯂꯩꯖꯕ ꯁꯦꯟꯐꯝꯗꯒꯤ ꯈꯔꯗꯤ ꯔꯦꯗꯤ ꯇꯧꯗꯨꯅ ꯊꯝꯃꯤ꯫ ꯃꯈꯣꯏꯗ ꯂꯥꯈ 20 ꯄꯤꯈ꯭ꯔꯕꯁꯨ ꯁꯤꯗꯒꯤ ꯍꯦꯟꯅ ꯍꯦꯟꯅ ꯇꯥꯟꯕ ꯉꯝꯂꯤꯕ ꯔꯨꯍꯥꯟꯅꯤ꯫ ꯃꯥꯟꯅꯕ ꯇꯟꯕꯗꯒꯤ ꯇꯨꯃꯤꯟꯅ ꯂꯩꯕꯅꯤ꯫ ꯁꯣꯝꯗꯅ ꯊꯣꯏꯕꯤꯁꯅꯥ ꯇꯨꯝꯃꯨꯔꯒ ꯍꯧꯒꯠꯂꯒ ꯆꯥꯏꯔꯤꯕꯁꯤꯡꯗꯨ ꯂꯣꯏꯁꯤꯟꯗꯨꯅ ꯆꯥꯛ ꯈꯔ ꯊꯣꯡꯂꯒ ꯆꯥꯛ ꯆꯥꯔꯤ꯫ ꯆꯥꯛ ꯆꯥꯕ ꯂꯣꯏꯔꯒ ꯀꯣꯜ ꯂꯤꯛꯁꯤꯡꯗꯣ ꯐꯦꯡꯂꯒ ꯅꯦꯠ ꯑꯃꯨꯛ ꯑꯣꯟ ꯇꯧꯔꯒ ꯒ꯭ꯔꯨꯞ ꯆꯦꯠꯇ ꯃꯦꯁꯦꯖ ꯂꯩꯔꯝꯕꯗꯣ ꯍꯜꯂꯤ꯫ ꯒ꯭ꯔꯨꯞ ꯆꯦꯠ꯫ "ꯑꯩ ꯀꯔꯤ ꯅꯨꯡꯒꯤ ꯃꯐꯝꯗꯨꯗ ꯆꯪꯗꯨꯅ ꯊꯕꯛ ꯇꯧꯔꯨꯕꯅꯣ ꯍꯥꯏꯕꯗꯨ ꯌꯧꯗꯣꯔꯦ꯫ ꯑꯩ ꯍꯥꯏꯐꯝ ꯈꯪꯗ꯭ꯔꯦ꯫" "ꯍꯣ, ꯑꯗꯨꯕꯨ ꯀꯅꯥ ꯊꯦꯡꯅꯔꯒꯦ ꯍꯥꯏꯕ?" "ꯃꯥ ꯊꯦꯡꯅꯩꯌꯦ꯫" "ꯃꯥ ꯍꯥꯏꯗꯤ ꯀꯅꯥꯅꯣ?" "ꯔꯨꯍꯥꯟ꯫" "ꯑꯦ, ꯀꯃꯥꯏꯅ?" "ꯉꯁꯤꯁꯦ ꯑꯩꯒꯤ ꯖꯣꯏꯟ ꯇꯧꯕꯅꯤ꯫ ꯑꯗꯨꯗ ꯃꯥꯁꯨ ꯃꯐꯝꯗꯨꯗ ꯂꯩꯔꯝꯃꯤ꯫ ꯑꯩ ꯇꯧꯐꯝ ꯈꯪꯗ꯭ꯔꯦ꯫ ꯊꯕꯛꯀ ꯇꯣꯛꯅꯤꯡꯂꯦ꯫" "ꯏꯁ, ꯑꯗꯨꯒꯤ ꯑꯣꯏꯔꯦ꯫ ꯀꯩꯁꯨ ꯈꯟꯒꯅꯨ꯫ ꯍꯣꯁꯄꯤꯇꯥꯜ ꯑꯗꯨꯅ ꯏꯟꯚꯥꯏꯇꯦꯁꯟ ꯇꯧꯕ ꯑꯣꯏꯔꯝꯅꯤ꯫ ꯀꯩꯁꯨ ꯈꯜꯂꯨꯅꯨꯁꯦ꯫ ꯊꯕꯛꯁꯨ ꯇꯣꯛꯀꯅꯨ꯫ ꯍꯧꯖꯤꯛꯇꯤ ꯊꯕꯛ ꯑꯃ ꯇꯧꯒꯦꯅ ꯐꯪꯅꯗ꯭ꯔꯀꯥꯟꯁꯤꯗ ꯇꯣꯛꯀꯅꯨꯀꯣ, ꯌꯥꯔꯣꯏ꯫" ꯅꯤꯉꯣꯜ, ꯄ꯭ꯔꯦꯃꯤ, ꯃꯤꯔꯥ, ꯃꯈꯣꯏ ꯑꯍꯨꯝꯅ ꯊꯦꯝꯕꯗꯒꯤ ꯊꯣꯏꯕꯤꯁꯅꯥꯁꯨ ꯈꯔꯗꯤ ꯁꯥꯐꯔꯦ꯫ ꯃꯇꯝꯗꯨ ꯊꯦꯡꯖꯤꯜꯂꯛꯄꯗꯒꯤ ꯃꯈꯣꯏ ꯃꯔꯤꯁꯨ ꯒꯨꯗ ꯅꯥꯏꯠ ꯍꯥꯏꯔꯒ ꯂꯣꯏꯅ ꯑꯣꯐꯂꯥꯏꯟ ꯂꯩꯈ꯭ꯔꯦ꯫ ꯆꯤꯛꯂꯕ ꯀꯥꯗꯨꯗ ꯊꯣꯏꯕꯤꯁꯅꯥ ꯔꯨꯍꯥꯟꯕꯨ ꯅꯤꯡꯁꯤꯡ ꯅꯤꯡꯁꯤꯡ ꯀꯅꯥ ꯈꯪꯍꯟꯗ ꯇꯨꯃꯤꯟꯅ ꯀꯞꯆꯔꯤ꯫ ꯀꯔꯤ ꯈꯜꯂꯨꯕꯅꯣ ꯈꯪꯗꯦ, ꯃꯥꯒꯤ ꯑꯜꯃꯤꯔꯥꯗꯒꯤ ꯆꯦꯠꯅ ꯊꯝꯖꯕ ꯄꯣꯠꯁꯛ ꯑꯃ ꯄꯨꯊꯣꯔꯛꯂꯤ꯫